ꯎꯠꯂꯣꯁꯦ, ꯐꯖꯅ ꯎꯠꯂꯣꯅꯦ ꯆꯦ꯫ ꯑꯗꯨ ꯌꯥꯝ ꯐꯖꯩ, ꯃꯁꯛ ꯌꯥꯝ ꯐꯖꯩ ꯑꯗꯨ ꯑꯣꯛꯇꯣꯄꯁꯇꯣ꯫ ꯃꯁꯛ ꯐꯖꯩꯌꯦ꯫ ꯑꯇꯩ ꯑꯣꯛꯇꯣꯄꯁꯀ ꯌꯦꯡꯅꯕ ꯀꯥꯟꯗ ꯃꯁꯛ ꯐꯖꯩꯕ꯫ ꯀ꯭ꯌꯨꯠ ꯑꯣꯏ꯫ ꯍꯥꯄꯨ ꯕꯕꯥ꯫ ꯅꯪꯒꯤ ꯁꯥꯗ ꯁꯝ ꯅꯠꯇꯦ ꯏꯕꯦꯝꯃ꯫ Hi guys. ꯑꯦꯁ, ꯑꯩ ꯃꯥꯁꯛ ꯂꯧꯊꯣꯛꯄꯤꯒꯦꯁꯦ꯫ ꯀꯩꯅꯣꯕ ꯅꯪꯒꯤꯁꯦ? ꯑꯩꯗꯤ ꯈꯪꯗ꯭ꯔꯤꯕ꯫ ꯂꯥꯁ ꯍꯟꯗꯛ ꯆꯍꯤꯁꯤꯒꯤꯅꯦ ꯈꯪꯕ꯭ꯔꯥ, ꯂꯥꯁ 7 ꯗꯦꯖꯁꯦ, ꯁꯤꯒꯤ, ꯀꯩ ꯍꯥꯏꯒꯅꯤ, ꯃꯦꯃꯣꯔꯤꯁꯁꯦ ꯁꯨꯝ ꯔꯦꯀꯣꯔꯠ ꯇꯧꯍꯧꯒꯦ ꯇꯧꯕꯅꯦꯕꯀꯣ꯫ ꯑꯗꯨꯒꯤ ꯉꯁꯤꯁꯦ 25ꯁꯤꯅ, 25, 26, 27, 28, 29, 30, 31, 7 ꯗꯦꯖ ꯀꯣ꯫ ꯑꯗꯣ 1 ꯋꯤꯛ ꯑꯣꯏꯗ꯭ꯔꯥ? ꯑꯗꯣ ꯉꯁꯤ ꯗꯦꯠ 25ꯅꯦ꯫ ꯑꯩꯒ ꯅꯥꯎꯕꯤꯒ ꯉꯁꯤ ꯀꯩꯗꯧꯒꯦ ꯍꯥꯏꯔ ꯀꯥꯟꯗ ꯀꯨꯏꯔꯕ ꯃꯇꯨꯡꯗ ꯕꯤꯁꯥꯜ ꯆꯠꯇꯣꯏꯅꯦ꯫ ꯑꯗꯣ ꯕꯤꯁꯥꯜ ꯆꯠꯂꯅꯤ, ꯑꯗꯒꯤ ꯀꯩꯀꯩ ꯄꯣꯠ ꯆꯩ ꯈꯔ ꯂꯩꯗꯣꯏꯅꯦ, ꯑꯗꯨꯒ ꯑꯩꯈꯣꯏ ꯃꯥꯒꯤ ꯈ꯭ꯔꯤꯁꯃꯥꯁ ꯒꯤꯐꯁꯨ ꯄꯤꯗꯣꯏꯅꯦ꯫ ꯍꯣꯏ꯫ ꯌꯦꯡꯉꯁꯦ ꯑꯗꯨꯗꯤ꯫ ꯍꯣꯏ, ꯑꯗꯨꯗꯤ ꯕꯖꯦꯠꯀꯤ ꯃꯈꯥ ꯄꯣꯜꯂꯦ꯫ ꯀꯂꯔ ꯑꯇꯣꯞꯄ ꯂꯩꯒꯗ꯭ꯔꯣ? ꯀꯂꯔ ꯑꯇꯣꯞꯄ ꯂꯩꯒꯗ꯭ꯔꯣ? ꯑꯇꯣꯞꯄ ꯂꯧꯔꯣ꯫ ꯁꯤ 5 ꯀꯌꯥꯅꯣ? ꯉꯝꯃꯣꯏꯗꯕ ꯕꯣꯛꯁꯇ ꯊꯝꯃꯝꯃꯁꯨ ꯌꯥꯔꯦ꯫ 5꯫ ꯁꯤ ꯀꯌꯥꯅꯣꯕ ꯆꯦ? 5 ꯀꯣ? ꯈꯪꯗꯦ꯫ 5 ꯀꯣ? ꯋꯥꯠꯂꯗꯤ ꯑꯗꯨꯝ ꯉꯥꯏꯈꯣ, 5꯫ ꯁꯤ ꯑꯇꯥꯡꯕ ꯀꯩꯝ ꯌꯥꯎꯗꯤ꯫ ꯄꯣꯠ ꯀꯌꯥ ꯂꯥꯛꯑꯣ꯫ ꯊꯣꯡ ꯍꯥꯡꯗꯣꯔꯛꯑꯅꯤ꯫ ꯍꯥꯡꯗ꯭ꯔꯕ? ꯍꯥꯡꯗꯣꯛꯑꯦ꯫ So, 26 December, ꯁꯟꯗꯦ, ꯄꯩꯈꯥ ꯊꯥꯕ ꯆꯠꯇꯣꯏꯅꯦ꯫ ꯃꯥꯅ ꯃꯣꯔꯅꯤꯡ ꯁꯤꯐ ꯇꯥꯕ, ꯑꯩꯅ ꯑꯥꯐꯇꯔꯅꯨꯟꯅꯦꯕꯀꯣ꯫ ꯑꯗꯣ ꯃꯥꯕꯨ ꯑꯩꯅ ꯉꯥꯏꯒꯅꯤ, ꯑꯗꯨꯒ ꯑꯩꯕꯨ ꯃꯥꯅ ꯉꯥꯏꯒꯅꯤ꯫ ꯁꯦ, ꯁꯤ ꯄꯨꯈ꯭ꯔꯣ꯫ ꯃꯥꯅ ꯄꯔꯥꯊꯥ ꯆꯥꯗꯣꯏꯅꯦ꯫ ꯅꯥꯎꯕꯤ ꯄꯩꯈꯥ ꯂꯣꯏꯔ ꯊꯣꯛꯂꯛꯑꯦ꯫ ꯆꯥꯛ ꯆꯥꯒꯦ ꯇꯧꯔꯤ ꯂꯧꯕꯨꯛꯁꯤꯗ꯫ ꯇꯟ, ꯇꯟ꯫ ꯀꯃꯥꯏꯅ ꯗꯥꯜ ꯍꯥꯞꯄꯛꯇ꯭ꯔꯁꯨ ꯌꯥꯔꯗꯨꯕꯨ ꯍꯥꯞꯄꯦꯅꯦ꯫ ꯂꯥꯏ ꯈꯔ ꯊꯥꯗꯣꯛꯁꯤ꯫ ꯇꯣ ꯃꯌꯥꯝ, ꯉꯁꯤꯒꯤ ꯚꯤꯗꯤꯑꯣꯁꯤꯗꯤ ꯕꯤꯂꯦꯇꯦꯠ ꯕꯔꯊꯗꯦ ꯑꯣꯏꯗꯣꯏꯅꯦꯕꯀꯣ꯫ ꯑꯗꯨꯁꯨ ꯅꯥꯎꯆꯥꯒꯤ ꯍꯥꯏ꯫ ꯁꯕꯥꯁ, ꯁꯕꯥꯁ꯫ ꯀꯥꯎ, ꯊꯥꯡꯗꯤ, ꯊꯥꯡꯗꯤ꯫ ꯉꯁꯤꯁꯤꯅ ꯗꯦꯠ, ꯉꯁꯤꯁꯦ ꯅꯪ ꯂꯤꯞꯁꯇꯤꯛ ꯊꯥꯕ꯭ꯔꯣ? ꯉꯁꯤ ꯗꯦꯠ ꯀꯌꯥꯅꯣ? 29, 28, 28꯫ ꯉꯁꯤ 28ꯅꯦ ꯗꯤꯁꯦꯝꯕꯔꯒꯤ꯫ ꯑꯗꯣ ꯉꯁꯤꯁꯤꯅ ꯏꯕꯥꯅꯤꯁꯦ ꯄ꯭ꯂꯥꯟꯕꯨꯗꯤ ꯑꯝꯇ ꯂꯩꯔꯝꯗꯕꯅꯦꯕ, ꯑꯗꯣ ꯁꯝ ꯇꯤꯡꯍꯟꯕ ꯆꯠꯂꯨꯒꯦ, ꯍꯥꯏꯗꯤ ꯏꯕꯥꯅꯤꯒꯤ ꯁꯝꯁꯦ꯫ ꯁ꯭ꯋꯥꯏ ꯃꯃꯥꯡꯕꯨꯗꯤ ꯑꯩꯅ ꯅꯍꯥꯟ ꯇꯤꯡꯍꯟꯕꯩ ꯇꯤꯡꯉꯦꯕ, ꯃꯅꯨꯡ ꯁ꯭ꯋꯥꯏ ꯈꯔ ꯈꯣꯏꯕ꯫ ꯑꯩ ꯁꯝꯁꯦ ꯄꯨꯔꯥ ꯕꯔꯕꯥꯗ ꯑꯣꯏꯔꯝꯅꯦ꯫ ꯑꯗꯨꯒ ꯐꯦꯁꯤꯌꯦꯜꯁꯨ ꯊꯥ 4-5ꯒꯤ ꯃꯇꯨꯡꯗ ꯇꯧꯕ ꯑꯣꯏꯔꯝꯒꯅꯤ ꯏꯕꯥꯅꯤ꯫ ꯑꯩꯗꯤ ꯁꯨꯡꯇꯧ ꯇꯧꯗꯦꯍꯦ, ꯅꯪꯗꯤ꯫ ꯐꯦꯁꯤꯌꯦꯜ ꯇꯧꯗꯦꯕ꯫ ꯅꯍꯥꯟꯃꯨꯛ ꯑꯩꯅ ꯇꯧꯈꯤꯕꯗꯣ ꯁꯦꯞꯇꯦꯝꯕꯔꯗ ꯇꯧꯈꯤꯕꯅꯦ, ꯑꯗꯨꯒꯤ ꯃꯇꯨꯡ ꯉꯁꯤ ꯑꯃꯨꯛ ꯇꯧꯗꯣꯏꯅꯦ꯫ ꯄꯤꯁꯨꯝꯁꯨ ꯐꯣꯏꯔꯨꯒꯦ, ꯄꯤꯁꯨꯝꯁꯨ ꯀꯨꯏꯔꯦ ꯐꯣꯏꯗꯕ꯫ ꯑꯧ꯫ ꯑꯩ ꯁꯛꯁꯦ ꯅꯣꯛꯀꯦ ꯇꯧꯔꯒ ꯑꯩꯈꯣꯏ ꯆꯦ ꯁꯝꯁꯦ ꯌꯦꯡꯉꯨ꯫ ꯃꯁꯤꯒꯤ ꯁꯝꯁꯦ ꯕꯔꯕꯥꯗ ꯑꯣꯏꯔꯦ ꯏꯕꯦꯝꯃ꯫ ꯃꯥ ꯁꯝꯁꯦ ꯃꯅꯨꯡꯗꯗꯤ ꯈꯔ ꯐꯩꯌꯦ꯫ ꯃꯊꯛꯇꯅꯦ ꯂꯣꯁ ꯑꯣꯏꯔꯤꯁꯦ꯫ ꯑꯍꯥꯟꯕꯗꯤ ꯑꯗꯨꯝ ꯀꯝꯄꯥꯛ ꯑꯗꯨꯝ ꯐꯖꯗꯕꯤꯗ ꯑꯗꯨꯝ ꯆꯣꯞꯂꯒ ꯖꯞ ꯂꯥꯎꯅ ꯀꯛꯊꯠꯂꯒꯦꯕ꯫ ꯑꯗꯨꯒ ꯍꯣꯔꯦꯟ ꯌꯥꯝ ꯇꯦꯟꯅ ꯀꯛꯑꯒꯦ ꯍꯥꯏꯔꯣ ꯆꯦ ꯑꯗꯨꯝ? ꯇꯤꯡꯕ ꯂꯣꯏꯔꯀꯥꯟꯗ ꯑꯁꯣꯛꯄꯈꯩꯗꯨꯗꯤ ꯂꯧꯊꯣꯛꯈꯤꯁꯦ꯫ ꯑꯁꯣꯛꯄ ꯂꯩꯒ ꯁꯝꯁꯦ ꯁꯥꯡꯕ ꯍꯦꯜꯂꯣꯏꯕ, ꯍꯥꯏꯗꯤ ꯄꯣꯛꯈꯥꯏ ꯄꯣꯛꯈꯥꯏꯒ ꯃꯇꯣꯟꯗꯣ ꯇꯦꯛ ꯇꯦꯛ ꯃꯥꯡꯉ ꯃꯥꯡꯉ ꯑꯗꯨꯝ ꯁꯥꯡꯕ ꯍꯦꯟꯒꯠꯂꯣꯏꯕ꯫ ꯑꯩꯅ ꯃꯁꯝ ꯌꯥꯝ ꯁꯥꯡꯖꯅꯤꯡꯕ꯫ ꯁꯥ ꯃꯥꯟꯕꯤꯁꯦ ꯑꯩꯅ ꯑꯩꯒꯤꯁꯦ ꯈꯨꯗꯛ ꯈꯨꯗꯛ ꯁꯨꯃꯥꯏꯅ ꯇꯦꯛꯑ ꯀꯛꯊꯔꯒ ꯑꯗꯨꯝ ꯃꯑꯣꯡ ꯇꯥꯅ ꯁꯦꯝꯒꯦ ꯍꯥꯏꯕꯁꯨ ꯁꯨꯡꯌꯥ ꯌꯥꯗ꯭ꯔꯤꯅꯦꯕ꯫ ꯁꯤ ꯅꯠꯇ꯭ꯔꯣ ꯑꯩ ꯁꯝꯁꯦ? ꯃꯤ ꯁꯝꯁꯤꯒ ꯑꯩ ꯁꯝꯁꯤꯒ ꯌꯦꯡꯉꯨ꯫ ꯇꯨꯀꯠꯆꯩ ꯌꯥꯝ, ꯃꯤ ꯑꯀꯛꯄ ꯁꯝꯁꯦ꯫ ꯅꯪꯒꯤ ꯁꯝꯗꯣ ꯁꯝ ꯅꯠꯇꯦ ꯏꯕꯦꯝꯃ꯫ ꯃꯥꯟꯕꯤꯒꯤ ꯀꯥꯏꯀꯨꯗꯣ ꯃꯥꯟꯗ꯭ꯔꯥ? ꯃꯥꯟꯕꯅꯦ꯫ ꯀꯥꯏꯀꯨ ꯅꯠꯇ꯭ꯔꯣ ꯀꯨꯝꯃꯤꯗꯣ? ꯑꯍꯥ꯫ ꯃꯥꯅꯦ, ꯃꯥꯅꯦ꯫ ꯍꯥꯄꯨ ꯕꯕꯥ꯫ ꯁꯝ ꯀꯩꯀꯥ ꯂꯣꯏ ꯂꯣꯏꯔꯕꯅꯤꯅ ꯑꯅꯤꯁꯦ ꯍꯧꯖꯤꯛ ꯀꯩꯅꯣ ꯇꯧꯔꯤ, ꯌꯥꯝ ꯀꯟꯅ ꯉꯁꯥꯏꯗꯒꯤ ꯐꯣꯇꯣ ꯅꯝꯃꯤꯗꯣ꯫ ꯑꯃꯗ ꯑꯃꯨꯛ ꯅꯝꯅꯤ, ꯑꯃꯗ ꯑꯃꯨꯛ ꯅꯝꯅꯤ꯫ ꯋꯥ, ꯈꯨꯆꯥꯎꯁꯦ ꯐꯖꯅ ꯎꯠꯂꯛꯑꯣꯅꯦ ꯆꯦ꯫ ꯄꯨꯂꯞ ꯄꯨꯟꯁꯤꯟꯕꯒꯤꯅꯦ꯫ ꯄꯨꯂꯞ ꯄꯨꯟꯁꯤꯟꯕꯩꯔꯣ? ꯑꯩꯗꯤ ꯑꯃꯈꯛꯇ ꯃꯥꯜꯂꯦ꯫ ꯑꯃ ꯑꯆꯧꯕꯕꯨꯗꯤ ꯌꯥꯎꯋꯦ꯫ ꯅꯠꯇꯦ, ꯅꯠꯇꯦ꯫ ꯃꯔꯤ, ꯃꯔꯤ ꯄꯨꯜꯂꯦ꯫ ꯃꯥꯗꯨ ꯌꯥꯝ ꯐꯖꯩꯌꯦ, ꯃꯁꯛ ꯌꯥꯝ ꯐꯖꯩꯌꯦ ꯑꯗꯨ ꯑꯣꯛꯇꯣꯄꯁꯇꯣ꯫ ꯃꯁꯛ ꯐꯖꯩꯌꯦ꯫ ꯑꯇꯩ ꯑꯣꯛꯇꯣꯄꯁꯀ ꯌꯦꯡꯅꯕ ꯀꯥꯟꯗ ꯃꯁꯛ ꯐꯖꯩꯌꯦꯕ꯫ ꯀ꯭ꯌꯨꯠ ꯑꯣꯏ꯫ ꯑꯩꯒꯤ ꯑꯉꯥꯡ꯫ ꯅꯪꯒꯤ ꯑꯉꯥꯡ? ꯅꯪꯒꯤ ꯑꯉꯥꯡꯂꯣ? ꯑꯗꯨꯗꯤ ꯅꯪ ꯑꯉꯥꯡ ꯑꯣꯛꯇꯣꯄꯁ ꯆꯥꯔꯣꯏꯀꯣ, ꯅꯪꯒꯤ ꯑꯉꯥꯡ ꯑꯣꯏꯔꯗꯤ꯫ ꯑꯉꯥꯡꯒꯤꯗꯨꯗꯤ, ꯑꯉꯥꯡꯗꯨꯗꯤ꯫ ꯑꯩ ꯈꯜꯂꯤꯁꯤꯅ ꯑꯣꯛꯇꯣꯄꯁ ꯌꯥꯝ ꯆꯥꯎꯕ ꯑꯃꯒ ꯃꯆꯥ ꯑꯅꯤ ꯂꯩꯔꯤꯁꯤꯅꯦ ꯆꯦ꯫ ꯑꯉꯥꯡꯒꯤ, ꯑꯉꯥꯡ꯫ ꯑꯦꯕ꯭ꯔꯤꯋꯥꯟ, ꯃꯔꯛ ꯃꯔꯛꯇ ꯍꯥꯏ ꯌꯥꯝ ꯍꯥꯏꯔꯦ ꯁꯤ ꯕ꯭ꯂꯣꯒꯁꯦ꯫ ꯁꯣ ꯉꯁꯤꯁꯤꯅ ꯗꯦꯠ 30꯫ ꯑꯩ ꯁꯝꯁꯨ ꯀꯛꯊꯠꯈ꯭ꯔꯦ꯫ ꯑꯩꯅ ꯁ꯭ꯋꯥꯏꯗꯣ ꯁꯨꯃꯥꯏꯅ ꯀꯛꯊꯠꯍꯜꯂꯦ꯫ ꯑꯗꯣ ꯀꯩꯅꯣ ꯃꯥꯟꯈ꯭ꯔꯦ ꯍꯥꯏꯕ, ꯀ꯭ꯋꯥ ꯃꯋꯥꯏ ꯃꯥꯟꯈ꯭ꯔꯦ꯫ ꯈꯪꯗꯦ꯫ ꯍꯣꯏ, ꯅꯪꯅꯕꯨꯗꯤ꯫ ꯑꯗꯣ ꯑꯩ ꯁꯥ ꯌꯥꯝ ꯀꯛꯅꯤꯡꯕꯀꯣ, ꯑꯗꯨꯒꯤꯅꯦ꯫ ꯑꯗꯣ ꯉꯁꯤ ꯗꯦꯠ 30ꯁꯦ ꯑꯩꯈꯣꯏ ꯏꯙꯧꯒꯤꯁꯨ ꯕꯔꯊꯗꯦꯅꯦꯕꯀꯣ꯫ ꯑꯗꯣ ꯏꯙꯧꯒꯤ ꯕꯔꯊꯗꯦꯁꯨ ꯌꯥꯎꯕ ꯆꯠꯂꯅꯤ꯫ ꯃꯃꯥꯡ ꯆꯍꯤꯗꯕꯨꯗꯤ ꯕꯔꯊꯗꯦꯗꯨꯒꯤ ꯑꯣꯏꯅ ꯄꯥꯔꯇꯤꯀꯨꯂꯔ ꯑꯣꯏꯅ ꯚꯤꯗꯤꯑꯣ ꯅꯝꯃꯤꯗꯅ, ꯑꯗꯣ ꯉꯁꯤꯗꯤ ꯅꯝꯃꯔꯣꯏ, ꯍꯥꯏꯗꯤ ꯌꯥꯝ ꯆꯥꯎꯅ ꯇꯧꯗ꯭ꯔꯦꯕ ꯑꯩꯈꯣꯏꯗꯣ ꯉꯁꯤ ꯍꯟꯗꯛ ꯆꯍꯤꯗꯤ꯫ ꯕꯠ ꯁꯤꯒꯤꯗ ꯑꯗꯨꯝ ꯃꯇꯦꯛ ꯑꯃ ꯍꯥꯞꯄꯛꯑꯒꯦ꯫ ꯑꯗꯨꯅꯦ, ꯑꯩ ꯃꯥꯏꯁꯦ ꯌꯥꯝ ꯆꯥꯎꯋꯦ꯫ ꯅꯝꯕꯤꯂꯣ꯫ ꯁꯝꯗꯣ ꯇꯤꯡꯊꯣꯛꯈ꯭ꯔꯦ, ꯑꯗꯨꯒ ꯑꯩ ꯁꯝ ꯐꯠꯇꯕ ꯃꯌꯥꯝꯗꯣ ꯂꯣꯏ ꯀꯛꯊꯠꯈ꯭ꯔꯦꯕꯀꯣ, ꯑꯗꯨꯒꯤꯅꯦ꯫ ꯑꯗꯣ ꯑꯩ ꯁꯝ ꯁꯥꯡꯕ ꯑꯣꯏꯅ ꯉꯥꯏꯔꯅꯤ꯫ ꯖꯁ ꯆꯍꯤ ꯂꯣꯏꯔꯝꯗꯥꯏꯁꯤꯗ ꯑꯣꯜ ꯗ ꯕꯦꯗ ꯊꯤꯡꯁ ꯀꯩꯗꯣ ꯂꯣꯏꯅꯃꯛ ꯆꯠꯈꯤꯅꯕ ꯀꯥꯏ꯫ ꯑꯕꯨꯡ! ꯑꯣ, ꯑꯩꯁꯨ ꯆꯠꯂꯒꯦ꯫ ꯑꯕꯨꯡꯗꯧꯅꯅꯦ, ꯅꯆꯥꯅꯁꯨ ꯃꯌꯥꯝꯅꯦ ꯁꯨꯃꯥꯏꯅ ꯍꯣꯏ, ꯆꯥꯕ ꯂꯣꯏꯔꯒ ꯂꯥꯛꯑꯕꯅꯤꯅ꯫ ꯍꯥꯏ ꯒꯥꯏꯁ, ꯉꯁꯤ ꯗꯦꯠ 31ꯅꯦ, ꯗꯤꯁꯦꯝꯕꯔꯒꯤ 2021ꯒꯤ, ꯗꯤꯁꯦꯝꯕꯔꯒꯤ 2021ꯒꯤ꯫ ꯑꯗꯣ ꯂꯥꯁ ꯗꯦꯁꯨ ꯑꯣꯏꯌꯦ, ꯑꯗꯨꯒ ꯉꯁꯤ 2000, ꯑꯩ ꯈꯪꯗꯦ, ꯌꯥꯝ ꯑꯦꯛꯁꯥꯏꯇꯦꯠ ꯑꯣꯏꯌꯦ꯫ ꯕꯥꯏ ꯕꯥꯏꯅꯤꯗꯅꯀꯣ, ꯕꯥꯏ ꯕꯥꯏ ꯂꯥꯛꯑꯕꯅꯤꯅ ꯃꯌꯥꯝꯗꯣ ꯃꯊꯪ ꯆꯍꯤꯗꯒꯤꯗꯤ ꯑꯩ, ꯍꯥꯏꯗꯤ, ꯂꯥꯏꯔꯤꯛ ꯄꯥꯔꯣꯒ ꯍꯥꯏꯁꯨ ꯃꯊꯪ ꯆꯍꯤꯗꯩ ꯄꯥꯔꯒꯦ ꯍꯥꯏꯅꯩꯗꯅ, ꯑꯗꯨꯃꯥꯏꯅ ꯑꯩꯁꯨ ꯃꯊꯪ ꯆꯍꯤꯗꯩ ꯄꯥꯔꯅꯤ꯫ ꯑꯗꯨꯒ ꯀꯩꯅꯣ ꯇꯧꯗꯣꯏꯅꯦ, ꯑꯩ ꯀꯥ ꯀꯩꯀꯥ ꯂꯣꯏ ꯂꯣꯏꯁꯜꯂꯦꯕ ꯉꯁꯤꯁꯦ, ꯁꯨꯃꯥꯏꯅ ꯄꯨꯔꯞ ꯂꯣꯏꯁꯜꯂꯦ꯫ ꯑꯗꯨꯝ ꯐꯃꯨꯡ ꯀꯩꯀꯥꯗꯨꯁꯨ ꯂꯣꯏ ꯁꯤꯟꯗꯣꯛꯑꯦ꯫ ꯑꯗꯨꯒ ꯑꯩꯒꯤ ꯃꯦꯀꯞ ꯕ꯭ꯔꯁ ꯀꯩꯀꯥꯗꯣ ꯑꯗꯨꯁꯨ ꯂꯣꯏ ꯁꯨꯗꯣꯛꯑꯦ꯫ ꯑꯗꯣ ꯑꯩꯒꯤ ꯃꯥꯏꯗꯣ ꯍꯧꯖꯤꯛꯀꯥꯟꯗꯣ ꯂꯣꯏꯅꯃꯛ ꯗꯥꯛ ꯌꯥꯝ ꯂꯩꯕꯅꯦꯕ꯫ ꯁꯣ 2022ꯒꯤ ꯔꯤꯖꯣꯂꯨꯁꯟꯒꯤ ꯃꯥꯒꯤ ꯂꯤꯁꯇ ꯑꯩꯗꯣ ꯀ꯭ꯂꯤꯌꯥꯔ ꯁ꯭ꯀꯤꯟ ꯐꯪꯅꯤꯡꯉꯥꯏꯒꯤ ꯑꯃ ꯌꯥꯎꯋꯦ꯫ ꯁꯣ ꯅ ꯃꯦꯀꯞ ꯕ꯭ꯔꯁꯇꯨ ꯁꯨꯗꯣꯛꯑꯒ ꯊꯝꯕ ꯃꯌꯥꯝꯗꯣ ꯂꯣꯏ ꯂꯩꯔꯦ꯫ ꯑꯗꯨꯒ ꯁꯤꯒꯤ ꯀꯥꯁꯦ, ꯁꯤ ꯀꯥꯁꯤꯁꯨ ꯄꯨꯔꯥ ꯁꯨꯃꯥꯏꯅ ꯂꯣꯏꯅꯃꯛ ꯂꯣꯏꯁꯟꯕ ꯂꯣꯏ ꯂꯣꯏꯔꯦ꯫ ꯑꯗꯨꯅ ꯈꯪꯗꯦ, ꯗ꯭ꯔꯦꯁꯤꯡ ꯇꯦꯕꯜꯒꯨꯝꯕꯁꯤꯗꯤ ꯀꯌꯥꯝ ꯀꯨꯏꯅ ꯑꯗꯨꯝ ꯌꯥꯝ ꯊꯨ ꯊꯨꯅ ꯃꯣꯠꯂꯤꯗꯅ, ꯑꯗꯣ ꯁꯤ ꯀꯌꯥꯝ ꯀꯨꯏꯅ ꯆꯠꯇꯣꯏꯅꯣꯁꯨ ꯑꯩꯁꯨ ꯈꯪꯗꯦ꯫ This is me. ꯅꯦꯛꯁꯇꯅ ꯁꯤꯒꯤ ꯀꯥꯁꯦ, ꯁꯤ ꯀꯥꯁꯦ ꯂꯣꯏꯁꯟꯐꯝꯁꯦ ꯒ꯭ꯌꯥꯟ ꯇꯥꯗ꯭ꯔꯤꯕꯀꯣ, ꯕꯠ ꯁ꯭ꯇꯤꯜ ꯄꯨꯔꯥ ꯂꯣꯏꯁꯜꯂꯦ ꯁꯨꯃꯥꯏꯅ ꯑꯣꯏꯅ꯫ ꯑꯗꯨꯒ ꯑꯩꯒꯤ ꯎꯄꯨ, ꯍꯥꯏꯗꯤ ꯗ꯭ꯔꯦꯁ ꯀꯩꯀꯥ ꯊꯝꯕꯗꯣ ꯁꯤ ꯀꯥꯁꯤꯗ ꯑꯣꯏꯅ ꯄꯨꯔꯥ ꯊꯝꯃꯒꯦꯅ ꯇꯧꯕ ꯎꯄꯨ ꯄꯨꯁꯜꯂꯛꯑꯦ꯫ ꯑꯗꯨꯒ ꯑꯩꯒꯤ ꯗ꯭ꯔꯣꯋꯔ ꯍꯥꯞꯄꯦ꯫ ꯐꯤ ꯑꯁꯨꯕꯈꯩ ꯂꯣꯏꯅꯃꯛ ꯊꯨꯞꯀꯗꯧꯕ ꯃꯌꯥꯝꯗꯣ ꯑꯗꯨ ꯂꯣꯏꯅꯃꯛ ꯁꯤꯗ ꯊꯝꯃꯦ꯫ ꯑꯗꯣ ꯁꯤ ꯀꯥꯁꯤꯁꯨ ꯑꯗꯨ ꯄꯨꯔꯥ ꯁꯨꯃꯥꯏꯅ ꯂꯣꯏꯅꯃꯛ ꯂꯣꯏ ꯂꯣꯏꯁꯜꯂꯦ꯫ ꯍꯥꯏꯗꯤ ꯁꯤꯒꯤ ꯀꯥꯁꯦ, ꯁꯤꯁꯤꯅ ꯄꯨꯔꯥ ꯑꯩꯅ ꯄꯥꯝꯕꯗꯣ, ꯋꯥꯛ ꯏꯟ ꯀ꯭ꯂꯣꯖꯦꯠꯀꯨꯝꯕꯁꯦ ꯑꯩ ꯌꯥꯝ ꯄꯥꯝꯖꯩꯌꯦꯕ꯫ ꯑꯗꯨꯒꯤ ꯁꯤꯁꯤꯅ ꯋꯥꯛ ꯏꯟ ꯀ꯭ꯂꯣꯖꯦꯠꯀꯤ ꯇꯥꯏꯞꯇ ꯑꯣꯏꯅ ꯁꯦꯝꯃꯒꯦ ꯇꯧꯕꯅꯦ꯫ ꯑꯗꯨꯝ ꯍꯣꯏ, ꯋꯥꯛ ꯏꯟ ꯀ꯭ꯂꯣꯖꯦꯠꯀꯤꯗꯃꯛꯇꯗꯤ ꯌꯥꯝ ꯆꯥꯎꯋꯦ꯫ ꯑꯗꯣ ꯂꯩꯁꯨ ꯂꯩꯅꯗꯕ ꯀꯥ ꯑꯣꯏꯕꯒꯤ ꯑꯩꯅ ꯁꯤꯁꯦ ꯋꯥꯛ ꯏꯟ ꯀ꯭ꯂꯣꯖꯦꯠ ꯑꯣꯏꯅ ꯑꯣꯟꯊꯣꯛꯑꯅꯤ꯫ ꯑꯗꯣ ꯋꯥꯛ ꯏꯟ ꯀ꯭ꯂꯣꯖꯦꯠ ꯄ꯭ꯂꯁ ꯑꯩꯒꯤ ꯚꯤꯗꯤꯑꯣ ꯅꯝꯕꯗꯣ ꯁꯤꯗ ꯑꯗꯨꯝ ꯑꯌꯥꯝꯕ ꯅꯝꯃꯤꯗꯅ, ꯑꯗꯨꯅ ꯑꯗꯨꯝ ꯑꯣꯏꯔꯅꯤ ꯁꯤꯗ꯫ 7 ꯗꯦꯖ ꯆꯪꯉꯒ ꯅꯝꯃꯛꯄ ꯚꯤꯗꯤꯑꯣꯁꯦ ꯉꯁꯤꯗꯤ ꯁꯤꯗ ꯂꯣꯏꯁꯤꯜꯂꯒꯦ꯫ ꯍꯣꯏ, ꯈꯪꯗꯦꯀꯣ, ꯑꯗꯨꯝ ꯖꯁ ꯚꯤꯗꯤꯑꯣꯁꯦ ꯅꯨꯡꯉꯥꯏꯔꯝꯗꯣꯏꯔꯥ ꯅꯨꯡꯉꯥꯏꯔꯝꯃꯣꯏꯗꯣꯏꯔꯗꯤ ꯈꯪꯗꯦ꯫ ꯑꯩꯒꯤ ꯑꯣꯏꯅꯗꯤ ꯑꯗꯨꯝ ꯍꯥꯏꯗꯤ ꯑꯦꯛꯁꯥꯏꯇꯦꯠ ꯌꯥꯝ ꯑꯣꯏꯖꯕꯗꯣ, ꯄꯨꯔꯥ ꯂꯥꯏꯐꯁꯦ ꯂꯥꯏꯛ ꯑꯞꯁ ꯑꯦꯟ ꯗꯥꯎꯟꯁ ꯌꯥꯝ ꯂꯩꯌꯦ꯫ 2021 ꯑꯣꯏꯒꯦꯔꯥ, 20 ꯑꯣꯏꯒꯦꯔꯥ, 19 ꯑꯣꯏꯒꯦꯔꯥ, 22ꯗꯁꯨ ꯑꯗꯨꯝ ꯂꯥꯛꯀꯅꯤ ꯈꯪꯉꯦ, ꯑꯗꯨꯝ ꯂꯥꯛꯀꯅꯤ ꯑꯗꯨꯝ ꯈꯪꯉꯦ ꯍꯥꯏꯁꯤꯅꯦ꯫ ꯑꯗꯣ ꯍꯣꯏ, ꯂꯣꯏꯅꯃꯛ ꯂꯥꯛꯑꯦ, ꯃꯤ ꯂꯣꯏꯅꯃꯛ ꯅꯨꯡꯉꯥꯏꯔꯒ ꯑꯗꯨꯝ ꯂꯩꯕꯗꯤ ꯌꯥꯄꯣꯟꯇꯦꯗꯅꯀꯣ꯫ ꯑꯗꯣ ꯈꯪꯗꯦ, ꯅꯣꯏ ꯅꯨꯡꯉꯥꯏꯕꯁꯨ ꯌꯥꯏ, ꯑꯩ ꯑꯗꯨꯝ ꯅꯨꯡꯉꯥꯏꯕꯗꯤ ꯑꯣꯏꯗꯦꯕ꯫ ꯑꯗꯨꯝ ꯅꯨꯡꯉꯥꯏꯕꯁꯨ ꯌꯥꯎꯋꯦ, ꯅꯨꯡꯉꯥꯏꯇꯕꯁꯨ ꯌꯥꯎꯋꯦ꯫ ꯕꯠ ꯉꯁꯤꯁꯦ ꯗꯦꯠ 31ꯁꯦ, 31ꯁꯤꯗ ꯑꯩꯉꯣꯟꯗ ꯂꯩꯕ ꯚꯥꯏꯞꯁꯦ, ꯍꯥꯏꯗꯤ ꯑꯩ ꯍꯥꯏꯗꯤ ꯌꯥꯝꯅ ꯄꯨꯔꯥ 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 ꯐ꯭ꯔꯦꯁ ꯁ꯭ꯇꯥꯔꯠ ꯑꯃ ꯄꯥꯝꯕꯗꯣ, ꯑꯗꯨꯒꯤꯗꯃꯛꯇ ꯑꯩꯅ ꯄꯨꯂꯞ ꯀꯥ ꯀꯩꯀꯥꯁꯤꯁꯨ ꯂꯣꯏ ꯂꯣꯏꯁꯜꯂꯦ, ꯑꯦꯕ꯭ꯔꯤꯊꯤꯡ ꯐ꯭ꯔꯦꯁ ꯑꯣꯏꯅ ꯍꯧꯅꯤꯡꯉꯥꯏꯒꯤꯗꯃꯛꯇ꯫ ꯑꯗꯨꯅꯦ꯫ ꯑꯗꯨꯝ ꯅꯍꯥꯟꯈꯩꯗꯤ ꯀꯦꯃꯦꯔꯥꯗꯒ ꯀꯩꯅꯣ ꯇꯧꯋꯦ ꯍꯥꯏꯕ, ꯌꯥꯝꯅ ꯍꯥꯏꯗꯤ ꯐꯣꯔꯃꯦꯜ ꯑꯣꯏꯅ ꯈꯛꯇꯪ ꯉꯥꯡꯕꯩ ꯇꯥꯏꯞꯇ, ꯉꯁꯤꯁꯤꯅ ꯄꯨꯔꯥ ꯗꯥꯏꯔꯦꯛꯀꯤ ꯇꯥꯏꯞꯇ ꯅꯈꯣꯏꯗ ꯋꯥꯔꯤ ꯁꯥꯟꯅꯕꯩ ꯇꯥꯏꯞꯇ ꯑꯗꯨꯝ ꯍꯥꯏꯗꯤ ꯐ꯭ꯔꯦꯟ ꯑꯃꯗ ꯑꯩꯒꯤ ꯏꯃꯣꯁꯟꯁꯀꯨꯝꯕ ꯁꯨꯝ ꯍꯥꯏꯕꯗꯣ ꯑꯗꯨꯃꯥꯏꯅ ꯐꯤꯜ ꯇꯧꯋꯦ꯫ ꯑꯗꯨꯅꯦ, ꯑꯗꯣ ꯍꯣꯏ, ꯍꯦꯄꯤ ꯅ꯭ꯌꯨ ꯌꯔ꯫ ꯑꯗꯨꯒ ꯃꯌꯥꯝ ꯃꯌꯥꯝ ꯅꯨꯡꯉꯥꯏ ꯅꯨꯡꯉꯥꯏꯅ ꯂꯣꯏꯅꯃꯛ ꯂꯩꯌꯣ꯫ ꯑꯩ ꯅꯈꯣꯏ ꯕꯥꯏ ꯕꯥꯏꯗꯤ ꯅꯈꯣꯏ ꯃꯌꯥꯝ ꯀꯃꯥꯏꯅ ꯁ꯭ꯄꯦꯟ ꯇꯧꯔꯝꯗꯣꯏꯅꯣ ꯈꯪꯗꯦ꯫ ꯖꯁ ꯑꯗꯨꯝ ꯀꯃꯦꯟꯇ ꯍꯥꯏꯔꯝꯃꯣ ꯀꯃꯥꯏ ꯀꯃꯥꯏꯅ ꯁ꯭ꯄꯦꯟ ꯇꯧꯒꯦ ꯈꯣꯠꯀꯦ꯫ ꯑꯗꯣ ꯑꯩꯗꯤ ꯍꯧꯖꯤꯛ ꯁꯤꯅꯦꯃꯥ ꯌꯦꯡꯉꯒ ꯇꯨꯝꯃꯅꯤ ꯐꯩꯖꯨꯞ ꯃꯅꯨꯡꯗ꯫ ꯑꯗꯣ 2022ꯁꯦ ꯅꯈꯣꯏꯁꯨ ꯌꯥꯝꯅ ꯅꯨꯡꯉꯥꯏ ꯅꯨꯡꯉꯥꯏꯅ ꯂꯩꯕꯀꯣ, ꯑꯗꯨꯒ ꯃꯁꯥꯁꯨ ꯐꯅ ꯂꯩꯕ, ꯑꯩꯈꯣꯏꯗ ꯄꯣꯖꯤꯇꯤꯚ ꯏꯅꯔꯖꯤ ꯃꯌꯥꯝ ꯂꯥꯛꯄ ꯑꯣꯏꯁꯅꯣ, ꯑꯗꯒꯤ ꯗꯣꯁ ꯅꯦꯒꯦꯇꯤꯚ ꯏꯅꯔꯖꯤꯁꯈꯩꯗꯣ, ꯅꯦꯒꯦꯇꯤꯚ ꯚꯥꯏꯞꯁꯈꯩꯗꯣ ꯑꯝꯇ ꯂꯥꯛꯇꯕ ꯑꯣꯏꯁꯅꯣ꯫ ꯁꯣ, ꯕꯥꯏ ꯕꯥꯏ꯫